ꯃꯟ ꯋꯥ ꯁꯜꯋꯥ, ꯖꯟꯅꯠꯀꯤ ꯆꯤꯟꯖꯥꯛ꯫ ꯕꯤꯁꯃꯤꯜꯂꯥꯍꯤꯔ ꯔꯍꯃꯥꯅꯤꯔ ꯔꯍꯤꯝ꯫ ꯍꯖꯔꯠ ꯃꯨꯁꯥ ꯑꯂꯩꯍꯤꯁꯁꯂꯥꯝꯒꯤ ꯃꯇꯝꯗ ꯕꯅꯤ ꯏꯁꯔꯥꯏꯜ ꯅꯠꯇ꯭ꯔꯒ ꯏꯁꯔꯥꯏꯜ ꯃꯆꯥꯁꯤꯡ ꯐꯤꯔꯥꯎꯟꯒꯤ ꯃꯤꯑꯣꯠ ꯃꯤꯅꯩꯗꯒꯤ ꯍꯤꯡꯅꯕꯒꯤꯗꯃꯛ ꯍꯖꯔꯠ ꯃꯨꯁꯥꯒ ꯂꯣꯏꯅꯅ ꯑꯍꯤꯡ ꯑꯃ ꯆꯦꯜꯂꯛꯈꯤ꯫ ꯃꯈꯣꯏ ꯏꯖꯤꯞꯇꯒꯤ ꯆꯦꯜꯂꯛꯂꯤꯕꯅꯤ꯫ ꯏꯁꯔꯥꯏꯜꯒꯤ ꯃꯤꯑꯣꯏꯁꯤꯡ ꯂꯣꯏꯅ ꯆꯦꯟꯅꯈ꯭ꯔꯦ ꯈꯪꯂꯛꯂꯕꯗ ꯐꯦꯔꯥꯎ ꯑꯃꯗꯤ ꯃꯥꯒꯤ ꯁꯥꯃꯤ ꯂꯥꯟꯃꯤ ꯂꯣꯏꯅ ꯃꯈꯣꯏꯕꯨ ꯐꯣꯂꯣ ꯇꯧꯔꯛꯈꯤ꯫ ꯍꯖꯔꯠ ꯃꯨꯁꯥ ꯑꯃꯗꯤ ꯃꯥꯒꯤ ꯀꯥꯡꯂꯨꯞ ꯈꯨꯗꯤꯡ ꯔꯦꯗ ꯁꯤꯒꯤ ꯇꯣꯔꯕꯥꯟꯗ ꯌꯧꯁꯤꯜꯂꯛꯈꯤ꯫ ꯇꯥꯟꯖꯥꯁꯤꯗ ꯃꯈꯣꯏ ꯃꯌꯥꯝ ꯀꯞꯅ ꯂꯥꯎꯅꯔꯛꯈꯤ, ꯁꯤꯕꯕꯨ ꯀꯤꯕꯗꯒꯤ꯫ ꯋꯥꯔꯤ ꯑꯁꯤ ꯕꯥꯏꯕꯜꯗꯁꯨ ꯌꯥꯎꯏ, ꯑꯗꯨꯕꯨ ꯀꯨꯔꯥꯟꯒ ꯈꯖꯤꯛ ꯊꯩꯗꯣꯛꯅꯩ꯫ ꯑꯜꯂꯥꯍꯒꯤ ꯌꯥꯊꯪ ꯂꯥꯛꯈꯤ, ꯍꯖꯔꯠ ꯃꯨꯁꯥꯒꯤ ꯂꯥꯊꯤ ꯑꯗꯨꯅ ꯏꯁꯤꯡꯗ ꯊꯥꯅꯕ꯫ ꯃꯍꯥꯛꯅ ꯑꯗꯨꯝꯅ ꯇꯧꯕꯗꯒꯤ ꯁꯃꯨꯗ꯭ꯔ ꯑꯅꯤ ꯊꯣꯛꯈꯤ ꯑꯃꯁꯨꯡ ꯃꯔꯛꯇ ꯑꯀꯪꯕ ꯂꯝꯕꯤ ꯑꯣꯏꯈꯤꯗꯨꯅ ꯍꯖꯔꯠ ꯃꯨꯁꯥ ꯑꯃꯗꯤ ꯃꯥꯒꯤ ꯀꯥꯡꯂꯨꯞ ꯂꯥꯜꯂꯛꯈꯤ꯫ ꯑꯃꯔꯣꯝꯗ ꯐꯦꯔꯥꯎ ꯑꯃꯗꯤ ꯃꯥꯒꯤ ꯀꯥꯡꯂꯨꯞꯁꯨ ꯂꯝꯕꯤꯗꯨꯗ ꯂꯥꯛꯈꯤ, ꯑꯗꯨꯕꯨ ꯃꯈꯣꯏꯅ ꯃꯊꯪꯒꯤ ꯇꯣꯔꯕꯥꯟꯗ ꯀꯥꯈꯠꯂꯛꯇ꯭ꯔꯤꯉꯩ ꯁꯃꯨꯗ꯭ꯔꯒꯤ ꯏꯁꯤꯡ ꯂꯥꯛꯁꯤꯟꯈꯤ ꯑꯃꯁꯨꯡ ꯂꯣꯏꯅ ꯁꯤꯈꯤ꯫ ꯆꯍꯤ ꯀꯌꯥꯒꯤ ꯃꯇꯨꯡꯗ ꯐꯦꯔꯥꯎꯒꯤ ꯑꯁꯤꯕ ꯍꯛꯆꯥꯡ ꯁꯃꯨꯗ꯭ꯔꯗꯒꯤ ꯂꯧꯈꯠꯈꯤ꯫ ꯉꯁꯤꯁꯨ ꯃꯥꯒꯤ ꯍꯛꯆꯥꯡ ꯏꯖꯤꯞꯀꯤ ꯃ꯭ꯌꯨꯖꯤꯌꯝꯗ ꯂꯩ꯫ ꯃꯥꯒꯤ ꯍꯛꯆꯥꯡ ꯃꯣꯃꯤꯐꯤꯀꯦꯁꯟ ꯅꯠꯇ꯭ꯔꯕꯁꯨ ꯄꯨꯝꯂꯣꯏ꯫ ꯑꯗꯨꯒꯤ ꯃꯇꯨꯡꯗ ꯍꯖꯔꯠ ꯃꯨꯁꯥ ꯑꯃꯗꯤ ꯃꯥꯒꯤ ꯖꯥꯇꯤ ꯑꯔꯕꯀꯤ ꯃꯥꯏꯀꯩ ꯇꯝꯂꯛꯈꯤ꯫ ꯃꯈꯣꯏꯒꯤ ꯑꯄꯨꯟꯕ ꯃꯁꯤꯡ ꯃꯤꯑꯣꯏ 6,00,000ꯅꯤ꯫ ꯃꯁꯤ ꯔꯦꯗ ꯁꯤꯒꯤ ꯅꯣꯡꯆꯨꯞ ꯊꯪꯕ ꯃꯥꯏꯀꯩꯗꯅꯤ꯫ ꯃꯈꯣꯏꯒꯤ ꯃꯥꯏꯒ꯭ꯔꯦꯁꯟ ꯈꯣꯡꯆꯠ ꯑꯁꯤꯗ ꯑꯍꯥꯟꯕꯗ ꯃꯈꯣꯏꯅ ꯁꯝꯕ ꯇꯥꯔꯝꯃꯤ ꯁꯤꯅꯥꯒꯤ ꯑꯆꯧꯕ ꯂꯝꯄꯥꯛ, ꯅꯠꯇ꯭ꯔꯒ ꯃꯁꯤꯁꯨ ꯃꯩꯗꯥꯅꯦ ꯇꯩꯌꯥ ꯍꯥꯏꯅꯁꯨ ꯀꯧꯏ꯫ ꯃꯁꯤꯒꯤ ꯂꯝꯄꯥꯛ ꯑꯁꯤꯅ ꯁꯟꯗꯣꯛꯈꯤꯗꯨꯅ ꯇꯨꯔꯒꯤ ꯆꯤꯡꯒ ꯁꯝꯅꯈꯤ ꯑꯃꯁꯨꯡ ꯂꯝꯄꯥꯛ ꯑꯁꯤꯗꯤ ꯑꯔꯕꯀꯤ ꯂꯩꯀꯪꯂꯥꯅꯤ, ꯎ ꯋꯥ ꯑꯃꯠꯇ ꯍꯧꯕ ꯅꯠꯇꯦ, ꯄꯥꯠ, ꯇꯨꯔꯦꯜ, ꯆꯤꯡꯖꯨꯝ ꯑꯃꯠꯇ ꯂꯩꯕ ꯃꯐꯝ ꯅꯠꯇꯦ꯫ ꯃꯐꯝ ꯑꯗꯨꯗ ꯃꯈꯣꯏ ꯈꯔꯅꯤ ꯂꯩ, ꯑꯗꯨꯕꯨ ꯃꯈꯣꯏꯗ ꯑꯋꯥꯕ ꯑꯣꯏꯔꯝꯃꯤ ꯑꯃꯁꯨꯡ ꯍꯖꯔꯠ ꯃꯨꯁꯥ ꯑꯂꯩꯍꯤꯁꯁꯂꯥꯝꯗ ꯍꯥꯏ, "ꯅꯍꯥꯛꯅ ꯑꯩꯈꯣꯏꯕꯨ ꯀꯗꯥꯏꯗꯅꯣ ꯄꯨꯕꯤꯔꯛꯂꯤꯕꯁꯦ? ꯃꯁꯤꯗꯗꯤ ꯏꯁꯤꯡꯁꯨ ꯂꯩꯇꯦ, ꯆꯥꯅ ꯊꯛꯅꯕꯁꯨ ꯂꯩꯇꯦ, ꯑꯩꯈꯣꯏꯗꯤ ꯑꯔꯥꯝ ꯈꯧꯔꯥꯡꯕꯅ ꯁꯤꯔꯒꯅꯤ꯫" ꯍꯖꯔꯠ ꯃꯨꯁꯥꯅ ꯕꯥꯔꯒꯥꯍꯦ ꯏꯂꯥꯍꯤꯗ ꯗꯨꯋꯥ ꯇꯧꯏ꯫ ꯃꯗꯨꯗꯒꯤ ꯋꯥꯍꯤ ꯂꯥꯛꯇꯨꯅ ꯌꯥꯊꯪ ꯐꯪꯈꯤ, "ꯅꯪꯒꯤ ꯑꯁꯥ ꯅꯠꯇ꯭ꯔꯒ ꯂꯥꯊꯤꯗꯨꯅ ꯂꯩꯕꯥꯛꯇ ꯊꯥꯎ꯫" ꯌꯥꯊꯪꯒꯤ ꯃꯇꯨꯡ ꯏꯟꯅ ꯍꯖꯔꯠ ꯃꯨꯁꯥꯅ ꯅꯨꯡ ꯑꯃꯗ ꯊꯥꯏ꯫ ꯃꯗꯨꯗꯒꯤ ꯏꯁꯤꯡ ꯏꯐꯨꯠ 12 ꯊꯣꯛꯈꯤ꯫ ꯕꯅꯤ ꯏꯁꯔꯥꯏꯜꯒꯤ ꯀꯥꯡꯂꯨꯞ 12ꯅꯤ꯫ ꯀꯥꯡꯂꯨꯞ ꯈꯨꯗꯤꯡꯅ ꯏꯐꯨꯠ ꯑꯃꯃꯝ ꯑꯣꯏꯈꯤ꯫ ꯍꯧꯖꯤꯛ ꯏꯁꯤꯡꯒꯤ ꯄ꯭ꯔꯣꯕ꯭ꯂꯦꯝꯗꯤ ꯁꯣꯜꯕ ꯑꯣꯏꯔꯦ꯫ ꯑꯃꯨꯛ ꯃꯈꯣꯏꯅ ꯋꯥꯐꯝ ꯑꯃꯒ ꯍꯥꯏꯔꯛꯈꯤ, "ꯏꯁꯤꯡꯇꯪ ꯊꯛꯂꯒ ꯌꯥꯕ꯭ꯔꯥ? ꯆꯥꯅꯕꯒꯤꯗꯤ ꯀꯗꯥꯏꯅꯣ?" ꯍꯖꯔꯠ ꯃꯨꯁꯥꯅ ꯑꯃꯨꯛ ꯑꯜꯂꯥꯍꯗ ꯍꯪꯒꯠꯆꯩ, ꯗꯨꯋꯥ ꯇꯧꯏ꯫ ꯃꯗꯨꯗ ꯑꯜꯂꯥꯍꯅ ꯄꯥꯎꯈꯨꯝꯂꯛꯈꯤ, "ꯋꯥꯒꯅꯨ ꯃꯨꯁꯥ, ꯅꯪꯒꯤ ꯐꯔꯤꯌꯥꯗ ꯀꯕꯨꯜꯅꯤ꯫ ꯑꯩꯅ ꯒꯥꯏꯕꯇꯒꯤ ꯅꯠꯇ꯭ꯔꯒ ꯑꯩꯒꯤ ꯃꯥꯏꯀꯩꯗꯒꯤ ꯃꯗꯨꯒꯤꯗꯃꯛ ꯁꯤꯟꯒꯅꯤ꯫" ꯅꯨꯃꯤꯠ ꯑꯗꯨ ꯍꯧꯈ꯭ꯔꯦ, ꯅꯨꯃꯤꯗꯥꯡ ꯑꯣꯏꯈ꯭ꯔꯦ꯫ ꯑꯌꯨꯛ ꯍꯧꯒꯠꯂꯛꯄꯗ ꯃꯈꯣꯏꯅ ꯊꯦꯡꯅꯔꯨꯏ, ꯂꯤꯛꯂꯥ ꯃꯔꯤꯛ ꯃꯔꯤꯛꯀꯤ ꯑꯄꯨꯟꯕꯒꯨꯝ ꯉꯧꯔꯣꯛ ꯉꯧꯅ ꯇꯥꯗꯨꯅ ꯂꯩꯔꯝꯈꯤ꯫ ꯃꯗꯨ ꯃꯈꯣꯏꯅ ꯆꯥꯔꯨꯕꯗ ꯑꯣꯟꯊꯣꯛꯅ ꯍꯥꯎꯔꯕ ꯍꯜꯋꯥꯒꯤ ꯃꯑꯣꯡ ꯑꯣꯏꯔꯝꯃꯤ꯫ ꯃꯁꯤꯅꯤ ꯃꯟ ꯍꯥꯏꯔꯤꯕꯁꯦ, ꯃꯁꯤ ꯖꯟꯅꯠꯀꯤ ꯆꯤꯟꯖꯥꯛꯅꯤ꯫ ꯃꯗꯨꯗꯒꯤ ꯃꯈꯣꯏꯒꯤ ꯍꯛꯆꯥꯡꯗ ꯀꯥꯔꯕꯣꯍꯥꯏꯗ꯭ꯔꯦꯠ ꯐꯪꯈꯤ꯫ ꯑꯗꯨꯒꯤ ꯃꯇꯨꯡꯗ ꯅꯨꯡꯁꯤꯠ ꯑꯃ ꯁꯤꯠꯂꯛꯈꯤ ꯑꯃꯁꯨꯡ ꯅꯨꯡꯊꯤꯜ ꯋꯥꯏꯔꯝꯗ ꯎꯆꯦꯛ ꯃꯈꯜ ꯑꯃꯒꯤ ꯁꯪꯒꯨ ꯁꯪꯒꯨ ꯄꯥꯏꯔꯛꯈꯤ ꯑꯃꯁꯨꯡ ꯃꯈꯣꯏꯒꯤ ꯅꯥꯛꯇ ꯇꯥꯔꯛꯈꯤ ꯎꯆꯦꯛꯁꯤꯡ ꯑꯗꯨ꯫ ꯃꯈꯣꯏꯅ ꯃꯗꯨꯁꯤꯡꯗꯨꯕꯨ ꯂꯥꯏꯅ ꯐꯥꯔ ꯐꯥꯔꯒ ꯃꯗꯨ ꯊꯣꯡꯂꯒ ꯆꯥꯔꯝꯃꯤ꯫ ꯃꯁꯤꯅꯤ ꯁꯜꯋꯥ ꯍꯥꯏꯔꯤꯕꯁꯦ꯫ ꯃꯁꯤꯁꯨ ꯑꯜꯂꯥꯍꯒꯤ ꯃꯥꯏꯀꯩꯗꯒꯤ ꯃꯈꯣꯏꯒꯤꯗꯃꯛ ꯏꯁꯄꯤꯁꯦꯜ ꯑꯣꯏꯅ ꯊꯥꯔꯛꯈꯤꯕꯅꯤ꯫ ꯑꯗꯨꯒꯤ ꯃꯇꯨꯡ ꯑꯜꯂꯥꯍꯅ ꯕꯅꯤ ꯏꯁꯔꯥꯏꯜꯁꯤꯡꯗ ꯍꯥꯏꯔꯛꯈꯤ, "ꯅꯈꯣꯏꯒꯤꯗꯃꯛ ꯄꯤꯔꯤꯕ ꯁꯦꯡꯂꯕ ꯆꯤꯟꯖꯥꯛ ꯑꯗꯨ ꯅꯤꯡꯊꯤꯖꯅ ꯆꯥꯎ ꯊꯛꯎ, ꯑꯋꯥꯠ ꯑꯄꯥꯒꯤꯗꯃꯛ ꯋꯥꯒꯅꯨ, ꯑꯜꯂꯥꯍꯒꯤ ꯈꯨꯗꯣꯜꯗꯒꯤ ꯀꯥꯟꯅꯕ ꯂꯧ ꯑꯃꯁꯨꯡ ꯃꯌꯥꯝꯒꯤ ꯃꯔꯛꯇ ꯖꯃꯤꯟꯗ ꯈꯠꯅ ꯆꯩꯅꯕ ꯁꯟꯗꯣꯛꯀꯅꯨ꯫" ꯑꯜꯂꯥꯍꯅ ꯍꯖꯔꯠ ꯃꯨꯁꯥ ꯑꯂꯩꯍꯤꯁꯁꯂꯥꯝꯒꯤ ꯖꯔꯤꯌꯥꯅ ꯕꯅꯤ ꯏꯁꯔꯥꯏꯜꯗ ꯄꯥꯎ ꯊꯨꯡꯍꯜꯂꯤ, ꯃꯗꯨꯗꯤ ꯃꯟ ꯋꯥ ꯁꯜꯋꯥ ꯃꯈꯣꯏꯒꯤꯗꯃꯛ ꯄꯤꯅꯕꯤꯔꯤꯕ ꯑꯗꯣ ꯉꯝꯂꯤꯕ ꯃꯈꯩ ꯆꯥꯎ, ꯑꯗꯨꯒ ꯍꯌꯦꯡꯒꯤꯗꯃꯛꯇꯤ ꯈꯥꯛꯀꯅꯨ꯫ ꯑꯩꯅ ꯃꯈꯣꯏꯒꯤꯗꯃꯛ ꯃꯁꯤꯒꯤ ꯆꯤꯟꯖꯥꯛꯀꯤ ꯈꯨꯗꯣꯜ ꯑꯁꯦ ꯅꯨꯡꯇꯤꯒꯤ ꯄꯤꯕꯤꯒꯅꯤ꯫ ꯑꯁꯨꯝꯅ ꯆꯤꯟꯖꯥꯛ ꯑꯁꯤ ꯕꯅꯤ ꯏꯁꯔꯥꯏꯜꯁꯤꯡꯅ ꯏꯋꯥ ꯋꯥꯗꯅ ꯐꯪꯂꯝꯃꯤ꯫ ꯃꯁꯤꯒꯤ ꯃꯇꯨꯡ ꯃꯈꯣꯏꯅ ꯑꯃꯨꯛ ꯍꯖꯔꯠ ꯃꯨꯁꯥꯗ ꯗꯤꯃꯥꯟ ꯊꯝꯂꯛꯈꯤ꯫ ꯌꯨꯝ ꯂꯩꯇꯕ, ꯎꯔꯨꯝ ꯐꯪꯗꯕ ꯑꯁꯤꯅ ꯃꯔꯝ ꯑꯣꯏꯔꯒ ꯁꯥꯕꯅ ꯈꯥꯡꯕ ꯉꯝꯗ꯭ꯔꯦ, ꯑꯁꯥꯕꯅ ꯑꯩꯈꯣꯏ ꯁꯤꯔꯗ꯭ꯔꯥ ꯀꯔꯤꯅꯣ? ꯍꯖꯔꯠ ꯃꯨꯁꯥꯅ ꯃꯈꯣꯏꯗ ꯋꯥꯗꯅꯕ ꯍꯥꯏ, ꯑꯗꯨꯒ ꯑꯜꯂꯥꯍꯗ ꯃꯁꯤꯒꯤꯗꯃꯛꯁꯨ ꯗꯨꯋꯥ ꯇꯧꯏ꯫ ꯑꯜꯂꯥꯍꯅ ꯃꯥꯒꯤ ꯗꯨꯋꯥ ꯂꯧꯕꯤ ꯑꯗꯨꯒꯤ ꯃꯇꯨꯡ ꯑꯇꯤꯌꯥꯗ ꯅꯣꯡꯄꯥꯛꯁꯤꯡ ꯂꯥꯛꯈꯤ ꯑꯃꯁꯨꯡ ꯃꯈꯣꯏꯗ ꯎꯔꯨꯝ ꯂꯥꯡꯍꯜꯂꯝꯃꯤ꯫ ꯃꯈꯣꯏꯅ ꯆꯠꯄ ꯈꯤꯕꯤꯛ ꯅꯣꯡꯄꯥꯛꯁꯤꯡ ꯃꯈꯣꯏꯒꯤ ꯀꯣꯛꯊꯛꯇ ꯂꯩꯔꯝꯃꯤ, ꯑꯗꯨꯕꯨ ꯃꯈꯣꯏ ꯂꯣꯏꯅ ꯇꯧꯕꯤꯃꯜ ꯈꯪꯂꯝꯗꯦ, ꯑꯟꯒ꯭ꯔꯦꯠꯐꯨꯜ ꯑꯣꯏꯔꯝꯃꯤ꯫ ꯅꯣꯡꯃ ꯃꯈꯣꯏ ꯄꯨꯜꯂꯒ ꯍꯖꯔꯠ ꯃꯨꯁꯥꯒꯤ ꯅꯥꯛꯇ ꯂꯥꯛꯈꯤ, ꯑꯗꯨꯒ ꯑꯄꯤꯜ ꯇꯧꯔꯛꯈꯤ, "ꯃꯨꯁꯥ, ꯑꯩꯈꯣꯏ ꯅꯨꯡꯇꯤꯒꯤ ꯑꯆꯥꯄꯣꯠ ꯑꯃꯠꯇ ꯆꯥꯗꯨꯅ ꯈꯤꯔꯛꯂꯦ, ꯌꯥꯔꯛꯇ꯭ꯔꯦ, ꯁꯥ ꯄꯦꯜꯂꯦ, ꯃꯟ ꯋꯥ ꯁꯜꯋꯥ ꯑꯩꯈꯣꯏꯒꯤ ꯑꯣꯏꯅ ꯃꯊꯧ ꯇꯥꯔꯔꯣꯏ꯫ ꯑꯩꯈꯣꯏꯒꯤꯗꯃꯛ ꯂꯩꯕꯥꯛꯇꯒꯤ ꯊꯣꯛꯄ ꯄꯣꯠꯊꯣꯛ, ꯍꯥꯏꯕꯗꯤ ꯇꯤꯜꯍꯧ, ꯆꯅꯝ, ꯍꯋꯥꯏ, ꯊꯕꯤ, ꯗꯥꯜ ꯑꯁꯤꯅꯆꯤꯡꯕ ꯂꯩꯕꯥꯛꯇꯒꯤ ꯊꯣꯛꯍꯟꯕꯤꯌꯨ ꯍꯥꯏꯕꯤꯌꯨ꯫" ꯍꯖꯔꯠ ꯃꯨꯁꯥꯅ ꯋꯥꯐꯝ ꯑꯁꯤꯗ ꯁꯥꯎꯅꯤꯡꯈꯤ, ꯑꯗꯨꯒ ꯄꯥꯎꯈꯨꯝ ꯄꯤꯈꯤ, "ꯅꯈꯣꯏꯃꯨꯛ ꯄꯪꯕ, ꯅꯥꯁꯨꯀ꯭ꯔꯤ ꯇꯧꯕ ꯀꯥꯡꯂꯨꯞ ꯀꯅꯥ ꯂꯩꯈꯤꯒꯅꯤ? ꯑꯁꯨꯛ ꯐꯔꯕ, ꯑꯁꯨꯛ ꯍꯥꯎꯔꯕ ꯑꯜꯂꯥꯍꯒꯤ ꯅꯤꯌꯥꯃꯠ ꯑꯁꯤ ꯊꯥꯗꯣꯛꯇꯨꯅ ꯀꯩꯁꯨ ꯂꯩꯇ꯭ꯔꯕ ꯄꯣꯠꯁꯤꯡꯒꯤ ꯃꯤꯡ ꯂꯧꯔꯤꯕ, ꯇꯁꯦꯡꯅꯃꯛ ꯃꯗꯨꯁꯤꯡꯗꯣ ꯅꯈꯣꯏꯒꯤ ꯃꯊꯧ ꯇꯥꯔꯕꯗꯤ ꯃꯗꯨ ꯑꯜꯂꯥꯍꯗ ꯍꯥꯏꯕꯒꯤ ꯗꯔꯀꯥꯔ ꯅꯠꯇꯦ꯫ ꯆꯠꯂꯣ, ꯑꯅꯛꯄ ꯈꯨꯡꯒꯪ ꯑꯃꯗꯤ ꯁꯍꯔꯗ ꯃꯐꯝ ꯈꯤꯕꯤꯛ ꯑꯗꯨꯒꯨꯝꯕ ꯄꯣꯠꯇꯤ ꯃꯔꯥꯡ ꯀꯥꯏꯅ ꯐꯪꯒꯅꯤ꯫" ꯃꯈꯣꯏ ꯂꯣꯏꯅ ꯋꯥꯐꯝꯁꯤꯗ ꯄꯪꯁꯤꯟꯈꯤ꯫ ꯃꯁꯤꯅꯤ ꯃꯟ ꯋꯥ ꯁꯜꯋꯥꯒꯤ ꯋꯥꯔꯤ꯫ ꯃꯁꯤꯕꯨ ꯑꯜꯂꯥꯍꯅ ꯃꯥꯒꯤ ꯀꯨꯔꯥꯟꯗ ꯍꯥꯏꯕꯤ, "وأنزلنا عليكم الغمام وأنزلنا عليكم المن والسلوى"꯫ ꯑꯜꯂꯥꯍꯅ ꯑꯩꯈꯣꯏꯗ ꯄꯤꯕ ꯅꯤꯌꯥꯃꯠ ꯌꯥꯝꯂꯁꯨ ꯌꯥꯝꯗ꯭ꯔꯕꯁꯨ ꯃꯗꯨꯗ ꯄꯦꯟꯗꯨꯅ ꯍꯤꯡꯕ ꯑꯩꯈꯣꯏꯒꯤ ꯏꯊꯧꯅꯤ꯫ ꯑꯜꯂꯥꯍ ꯇꯥꯂꯥꯅ ꯑꯩꯈꯣꯏ ꯄꯨꯝꯅꯃꯛꯄꯨ ꯍꯤꯗꯥꯌꯠ ꯇꯧꯕꯤꯁꯅꯨ꯫